ꯃꯩꯇꯩ ꯃꯌꯦꯛꯁꯤ ꯑꯩꯁꯦ 2025ꯀꯤ ꯖꯨꯟ ꯊꯥꯗ ꯑꯩꯁꯦ ꯔꯤꯇꯥꯌꯔ ꯑꯣꯏꯔꯦ꯫ ꯁꯤꯒꯤ ꯃꯇꯝꯁꯤꯒ ꯃꯩꯇꯩ ꯃꯌꯦꯛ ꯇꯝꯅꯕꯒꯤ ꯈꯔ ꯈꯔ ꯑꯗꯨꯝ ꯂꯥꯡꯉꯦ꯫ ꯑꯩꯁꯨ ꯔꯤꯇꯥꯌꯔ ꯑꯣꯏꯔꯝꯗꯥꯏꯒꯤ ꯆꯍꯤ ꯑꯃꯁꯦ ꯈꯔ ꯑꯗꯨꯝ ꯏꯁꯥꯁꯤꯒ ꯊꯨꯛ ꯊꯨꯛ ꯂꯥꯎꯕ ꯑꯃ, ꯑꯩꯁꯦ ꯔꯤꯇꯥꯌꯔ ꯑꯣꯏꯗꯣꯔꯦ ꯀꯥꯏꯅ ꯍꯥꯏꯕꯒꯤ ꯋꯥꯈꯜꯂꯣꯟ ꯑꯗꯨꯝ ꯂꯩꯕꯗꯧ ꯑꯗꯨꯝ ꯇꯧꯕ ꯃꯇꯝꯁꯤꯒ, ꯀꯩꯗꯧꯁꯤꯒꯦ ꯑꯩꯁꯨ ꯑꯗꯨꯝ ꯈꯟꯕ, ꯁꯣꯝꯗ ꯆꯠꯊꯕꯗꯤ ꯌꯥꯗꯕ꯫ ꯑꯩ ꯑꯣꯐꯤꯁꯀꯤ ꯊꯕꯛꯇꯨꯗꯤ ꯑꯩ ꯔꯤꯇꯥꯌꯔ ꯑꯣꯏꯗ꯭ꯔꯤꯉꯩ ꯃꯅꯨꯡꯁꯤꯗꯤ ꯇꯧꯗꯕ ꯌꯥꯗꯦꯕ꯫ ꯑꯗꯨꯅ ꯔꯤꯇꯥꯌꯔꯁꯦ ꯑꯣꯏꯕꯒ ꯊꯥ ꯑꯃꯈꯛꯀꯤ ꯃꯇꯨꯡꯗ ꯑꯩ ꯄꯦꯟꯁꯟꯒꯤ ꯆꯦ ꯆꯥꯡꯁꯤꯡ ꯂꯣꯏꯁꯤꯜꯂꯝꯃꯒ ꯗꯥꯏꯔꯦꯛ ꯑꯩ ꯏꯆꯥꯅꯨꯄꯤꯒꯤ ꯃꯅꯥꯛꯇ ꯆꯠꯂꯦ, ꯕꯦꯡꯒ꯭ꯂꯣꯔꯗ꯫ ꯑꯗꯣ ꯃꯥꯒꯤ ꯑꯗꯨꯒꯤ ꯃꯇꯝꯗꯣ ꯑꯩ ꯆꯠꯄ ꯃꯇꯝꯁꯤꯒ ꯑꯩ ꯀꯩꯗꯧꯔꯤ? ꯑꯩ ꯑꯥꯗ ꯂꯩꯕ ꯃꯇꯝꯗ ꯑꯩ ꯃꯩꯇꯩ ꯃꯌꯦꯛꯁꯦ ꯇꯝꯒꯦ ꯁꯤꯅꯦ꯫ ꯃꯁꯤꯗ ꯀꯝꯗꯧꯔꯤ? ꯑꯩꯈꯣꯏ ꯗꯌꯥꯝꯅ ꯏꯕ ꯃꯩꯇꯩꯔꯣꯟꯒ ꯑꯩꯈꯣꯏꯒꯤ ꯕꯦꯡꯒꯣꯂꯤ ꯃꯌꯦꯛꯁꯤꯒ ꯄꯨꯟꯅ ꯏꯃꯤꯟꯅꯕ ꯂꯥꯏꯔꯤꯛ ꯑꯃꯈꯛ ꯂꯩ꯫ ꯃꯁꯤ ꯂꯥꯏꯔꯤꯛ ꯁꯨꯃꯥꯏꯅ ꯄꯨꯖꯕꯅꯦ꯫ ꯑꯩꯅ ꯈꯜꯂꯤ ꯃꯁꯤꯒꯤ ꯑꯩ ꯇꯝꯗꯣꯔꯤꯃꯤ, ꯍꯥꯏꯗꯤ ꯃꯥꯅ ꯆꯦꯛ ꯇꯧꯗꯣꯔꯤꯃꯤ꯫ ꯑꯗꯒꯤ ꯃꯩꯇꯩ ꯃꯌꯦꯛꯀꯤ ꯂꯥꯏꯔꯤꯛ ꯑꯃꯈꯛ, ꯃꯗꯨꯃꯁꯨ ꯄꯨꯖꯕꯅꯤ꯫ ꯑꯅꯤꯁꯦ ꯇꯧꯔꯒ ꯑꯩꯅ ꯌꯦꯡꯕꯁꯤꯒ ꯃꯗꯨꯒꯤ ꯂꯥꯏꯔꯤꯛꯇꯨꯒ ꯌꯥꯎꯔꯤꯕ ꯃꯌꯦꯛꯁꯤꯡꯗꯨꯅ, ꯃꯥꯅ ꯄꯤꯔꯤꯕꯁꯤꯡꯗꯨꯅ, ꯑꯩ ꯃꯗꯨꯒꯤ ꯔꯥꯏꯇꯔꯗꯨ ꯃꯃꯤꯡ ꯑꯩ ꯍꯥꯏꯖꯔꯔꯣꯏꯒꯦ꯫ ꯃꯥꯒꯤꯗꯨꯅ ꯑꯩꯈꯣꯏꯒꯤ ꯅꯧꯅ ꯇꯝꯃꯛꯄ ꯃꯤ ꯑꯃꯗ ꯃꯁꯤꯁꯦ ꯐꯖꯅ ꯏꯕ ꯇꯧꯕ ꯌꯥꯗꯦ꯫ ꯑꯩ ꯀꯩꯗꯧ ꯎꯄꯥꯏ ꯂꯩꯇꯅ ꯌꯨꯇꯨꯕ ꯇꯥꯔꯦ꯫ ꯌꯨꯇꯨꯕ ꯇꯥꯕꯁꯤꯒ ꯑꯩꯈꯣꯏꯒꯤ ꯑꯣꯖꯥꯒꯤ ꯃꯥꯒꯤ ꯌꯨꯇꯨꯕꯁꯨ ꯇꯥꯏ, ꯃꯌꯦꯛ ꯁꯦꯡꯅ ꯑꯗꯨꯝ ꯍꯥꯏ꯫ ꯑꯗꯨꯒꯤ ꯃꯇꯨꯡꯗ ꯑꯩꯅ ꯅꯨꯃꯤꯠ 3ꯅꯤꯗ ꯑꯩꯁꯦ ꯏꯕ ꯑꯗꯨꯝ ꯍꯩꯒꯠꯂꯛꯑꯦ꯫ ꯏꯔꯒ ꯑꯃꯨꯛꯀ ꯑꯃꯨꯛ ꯑꯩꯅ ꯃꯩꯇꯩꯂꯣꯟꯒꯤ ꯑꯩꯈꯣꯏ ꯀꯩꯅꯣꯁꯦ, ꯕꯦꯡꯒꯣꯂꯤꯒꯤ ꯁ꯭ꯀ꯭ꯔꯤꯞꯀꯤꯁꯦ ꯃꯁꯤꯗꯒꯤ ꯌꯦꯡꯉ ꯌꯦꯡꯉꯒ ꯑꯩꯅ ꯆꯦꯛ ꯇꯧꯔꯒ ꯏꯊꯣꯛꯄꯁꯤꯒ ꯅꯨꯃꯤꯠ 3ꯅꯤꯗ ꯑꯩꯁꯦ ꯃꯌꯦꯛ ꯃꯌꯦꯛꯀꯤ ꯀꯩꯅꯣꯁꯦ ꯍꯥꯡꯗꯣꯛ ꯀꯣꯛ ꯁꯝ ꯂꯥꯏ ꯀꯩꯅꯣꯁꯦ ꯑꯩꯅ ꯁꯣꯔ ꯑꯃꯈꯛ ꯏꯌꯦ꯫ ꯃꯗꯨ ꯌꯥꯎꯗ꯭ꯔꯁꯨ ꯑꯗꯨꯝ ꯌꯥꯔꯦ꯫ ꯑꯗꯨꯒꯤ ꯃꯇꯨꯡꯗ ꯑꯩꯅ ꯍꯧꯖꯤꯛ ꯑꯗꯨꯝ ꯁꯤꯖꯤꯟꯅꯗꯕꯅꯤꯅ ꯈꯤꯇꯪ ꯈꯤꯇꯪ ꯂꯠꯂꯛꯄ ꯇꯧꯔꯦ꯫ ꯑꯁꯤꯗꯤ ꯍꯧꯅꯕꯤꯅꯤ ꯃꯌꯥꯝ ꯄꯨꯝꯅꯃꯛꯀꯤ꯫ ꯑꯩꯅ ꯀꯝꯄ꯭ꯌꯨꯇꯔ ꯇꯝꯃꯨꯔꯒ ꯀꯝꯄ꯭ꯌꯨꯇꯔ ꯁꯤꯖꯤꯟꯅꯗ꯭ꯔꯗꯤ ꯎꯄꯥꯏ ꯂꯩꯇꯦ꯫ ꯑꯗꯨ ꯉꯥꯏꯍꯥꯛꯇꯪ ꯑꯃꯨꯛꯇꯪ ꯍꯣꯠꯅꯔꯗꯤ ꯐꯥꯈꯤꯕ ꯏꯁꯩ ꯑꯃꯨꯛ ꯅꯣꯡꯃꯗ ꯅꯣꯡꯃ ꯉꯪꯉꯦ ꯍꯥꯏꯕꯗ ꯑꯗꯨꯝ ꯏꯂꯥꯏ ꯂꯥꯏꯅ ꯑꯗꯨꯝ ꯇꯧꯕꯗꯤ ꯌꯥꯕꯅꯤ꯫ ꯑꯗꯨ ꯃꯌꯥꯝꯁꯨ ꯃꯁꯤ ꯍꯣꯠꯅꯕꯤꯗꯅ ꯇꯧꯕꯅꯦꯅ ꯈꯜꯂꯤ꯫ ꯑꯗꯣ ꯑꯁꯤꯒꯤ ꯂꯥꯏꯔꯤꯛꯁꯤꯒ, ꯁꯤ ꯂꯥꯏꯔꯤꯛꯁꯤ ꯃꯅꯨꯡꯗ ꯑꯩꯅ ꯋꯥ ꯑꯃ ꯍꯦꯛꯇ ꯍꯥꯏꯖꯅꯤꯡꯕꯗꯤ, ꯑꯏꯕꯁꯤꯅ ꯑꯩ ꯉꯁꯥꯏꯒꯤ ꯑꯩꯈꯣꯏꯒꯤ ꯑꯣꯖꯥꯅ ꯍꯥꯏꯕ ꯑꯗꯨꯃꯥꯏꯅ ꯑꯐ ꯐꯠꯇꯕ ꯍꯥꯏꯕ ꯍꯥꯏꯕꯗꯣ, ꯃꯗꯨꯒꯤꯁꯨ ꯅꯨꯡꯉꯥꯏꯇꯕ ꯂꯥꯁꯇ ꯑꯩ ꯋꯥꯔꯤ ꯑꯃ ꯍꯥꯏꯖꯔꯝꯒꯦ꯫ ꯑꯗꯨꯒꯤ ꯃꯃꯥꯡꯗ ꯑꯁꯤꯈꯩꯁꯤꯒ ꯑꯩꯈꯣꯏꯒꯤ ꯀꯣꯛ ꯁꯝ ꯂꯥꯏ ꯍꯥꯏꯅ ꯏꯕꯁꯤꯒ ꯀꯣꯛ ꯍꯥꯏꯁꯤꯗ ꯀꯔꯤꯅꯣ ꯑꯣꯏꯗꯣꯔꯤꯁꯦ? ꯑꯁꯤꯈꯩꯁꯦ ꯀꯣꯛ ꯍꯥꯏꯁꯦ ꯑꯩꯈꯣꯏꯒꯤ ꯀꯐꯣꯏꯅ ꯍꯥꯏꯔꯦ꯫ ꯁꯤꯒꯤ ꯀꯐꯣꯏꯁꯦ ꯀꯣꯛ ꯈꯛꯇꯪ ꯁꯤꯡꯒꯜ ꯑꯣꯏꯕ ꯋꯥꯍꯩ ꯂꯦꯇꯔꯁꯤꯃ ꯑꯣꯏꯅꯕꯁꯦ ꯑꯏꯕꯁꯤꯅ ꯀꯟꯅ ꯊꯤꯌꯦ꯫ ꯃꯗꯨꯃꯈꯛ ꯑꯁꯤꯒ ꯔꯤꯐ꯭ꯂꯦꯛ ꯇꯧꯏ꯫ ꯑꯗꯨꯕꯨ ꯌꯥꯗꯕ ꯈꯔ ꯑꯗꯨꯝ ꯌꯥꯎꯔꯤ꯫ ꯃꯌꯦꯛ ꯃꯔꯤ ꯃꯉꯥ ꯈꯛ ꯑꯗꯨꯝ ꯌꯥꯎꯔꯤ꯫ ꯁꯦ ꯋꯥꯍꯣꯡ ꯍꯥꯏꯒꯨꯝꯕ, ꯌꯥꯎ ꯍꯥꯏꯒꯨꯝꯕ, ꯑꯁꯤ ꯁꯤꯡꯒꯜ ꯑꯩꯈꯣꯏꯒꯤ ꯌꯥꯁꯤ ꯂꯩꯇꯕ ꯑꯗꯨꯃꯥꯏꯅ ꯇꯧꯕ ꯌꯥꯎꯔꯤ꯫ ꯑꯗꯨꯈꯛ, ꯑꯗꯒꯤ ꯑꯇꯣꯞꯄꯗꯁꯨ ꯑꯩꯈꯣꯏ ꯈꯔ ꯑꯗꯨꯝ ꯙꯣꯜ ꯍꯥꯏꯒꯨꯝꯕ ꯑꯗꯨꯝ ꯌꯥꯎꯔꯤꯀꯣ꯫ ꯑꯗꯒꯤ ꯑꯩꯈꯣꯏ ꯕꯦꯂꯦꯟꯗꯤ, ꯑꯁꯤ ꯑꯩꯈꯣꯏꯒꯤ ꯚꯥꯔꯠꯇꯒꯤ ꯇꯣꯉꯥꯟꯕ ꯑꯩꯈꯣꯏ ꯃꯩꯇꯩ ꯃꯌꯦꯛꯇ ꯂꯩꯇꯕ ꯑꯩꯈꯣꯏ ꯌꯥꯎꯔꯤ꯫ ꯑꯩꯅ ꯑꯃꯨꯛ ꯍꯥꯏꯖꯅꯤꯡꯉꯤꯁꯦ ꯁꯤꯅꯤ꯫ ꯑꯁꯤꯒꯤ ꯑꯩꯈꯣꯏꯒꯤ ꯑꯅꯨꯁꯥꯔꯒ ꯉꯥꯒ ꯑꯅꯤꯁꯦ ꯀꯗꯥꯏꯗ ꯁꯤꯖꯤꯟꯅꯗꯣꯏꯅꯣ ꯍꯥꯏꯕꯁꯦ ꯑꯩꯈꯣꯏ ꯈꯔ ꯄꯥꯁꯤꯜꯂꯨꯕ ꯌꯥꯎꯔꯦ꯫ ꯑꯗꯨꯒꯨꯝꯕꯒꯤ ꯅꯤꯌꯣꯝꯁꯦ ꯉꯁꯥꯏꯒꯤ ꯃꯃꯥꯡꯒꯤ ꯂꯥꯏꯔꯤꯛꯇꯨꯒ ꯀꯌꯥ ꯌꯥꯎꯗꯦ꯫ ꯑꯗꯨꯅ ꯀꯅꯥꯒꯨꯝꯕꯁꯤꯡꯅ ꯇꯝꯅꯤꯡꯕ ꯂꯩꯕ ꯇꯥꯔꯒꯗꯤ ꯃꯁꯤꯒꯤ ꯂꯥꯏꯔꯤꯛꯁꯤ ꯑꯗꯨꯒꯤ ꯃꯔꯝꯗ ꯐꯖꯅ ꯇꯧꯅ ꯑꯁꯤꯒꯤꯁꯤ ꯏꯔꯦ꯫ ꯑꯩ ꯃꯁꯤꯁꯤꯡꯁꯦ ꯉꯁꯥꯏꯒꯤ ꯑꯣꯖꯥ ꯑꯃꯈꯛꯅ ꯃꯅꯤꯄꯨꯔ ꯌꯨꯇꯨꯕꯇꯨꯒ ꯃꯥꯅ ꯍꯥꯏꯕꯁꯤꯡꯁꯦ ꯃꯗꯨ ꯅꯤꯌꯣꯝ ꯈꯔꯗꯣ ꯑꯩꯅ ꯏꯊꯣꯛꯑ ꯊꯝꯃꯦꯕ꯫ ꯁꯦꯝ ꯃꯗꯨꯗꯒꯤ ꯍꯦꯟꯅ ꯑꯁꯤꯅ ꯑꯃꯨꯛ ꯌꯥꯎꯔꯦ꯫ ꯑꯗꯨꯅ ꯁꯤ ꯂꯥꯏꯔꯤꯛꯁꯤ ꯑꯗꯨꯝ ꯑꯩꯈꯣꯏꯒꯤ ꯑꯅꯧꯕ ꯃꯩꯇꯩꯂꯣꯟ ꯂꯥꯏꯔꯤꯛ ꯇꯝꯅꯤꯡꯕ, ꯇꯝꯗꯕ ꯌꯥꯗꯕ ꯃꯇꯝꯗꯨ ꯌꯧꯔꯛꯑꯕꯅꯤꯅ ꯃꯃꯥ ꯃꯄꯥꯁꯤꯡ ꯈꯔ ꯀꯩꯅꯣ ꯇꯧꯕꯁꯤꯡꯗꯨꯅ ꯌꯥꯝꯅ ꯈꯨꯗꯣꯡ ꯆꯥꯅꯤ ꯍꯥꯏꯕꯗꯨꯒꯤ ꯌꯥꯝꯗ꯭ꯔꯕꯗ 99 ꯍꯥꯏꯕ ꯌꯥꯏ, 99%꯫ ꯌꯥꯝꯅ ꯀꯩꯅꯣꯗꯨꯒꯤ ꯋꯥꯗꯤ ꯊꯤꯖꯤꯟ ꯈꯣꯠꯆꯤꯟꯕꯗꯨ ꯑꯇꯣꯞꯄ ꯆꯠꯈ꯭ꯔꯦ꯫ 99% ꯐꯥꯎꯇꯤ ꯃꯥꯅ ꯑꯗꯨꯝ ꯃꯩꯇꯩꯂꯣꯟꯁꯦ ꯏꯕ ꯄꯥꯕ ꯉꯝꯕꯒꯤ ꯀꯩꯅꯣꯗꯨꯃ ꯑꯁꯤ ꯂꯥꯏꯔꯤꯛꯁꯦ ꯑꯗꯨꯝ ꯐꯪꯒꯅꯤ ꯍꯥꯏꯅ ꯈꯜꯂꯤ꯫ ꯑꯁꯤꯈꯩꯁꯤꯒ ꯑꯩꯅ ꯉꯁꯥꯏ ꯍꯥꯏꯕꯗꯣ, ꯑꯩ ꯑꯗꯨꯝ ꯐꯥꯒꯤ ꯑꯝꯇ ꯍꯥꯏꯖꯔꯛꯀꯦ ꯍꯥꯏꯗꯣ꯫ ꯇꯥꯏꯕꯪꯄꯥꯟꯁꯤꯒ ꯑꯩꯈꯣꯏꯒꯤ ꯃꯤꯑꯣꯏꯕꯒꯤ ꯑꯃꯈꯛ ꯂꯩ꯫ ꯁꯤꯕ ꯃꯇꯝꯁꯤꯗ ꯐꯅ ꯐꯠꯇ꯭ꯔꯕ ꯃꯤꯁꯨ ꯃꯥꯁꯦ ꯐꯠꯇꯦꯁꯦ ꯁꯨꯡꯍꯥꯏ ꯍꯥꯏꯅꯗꯦ꯫ ꯑꯗꯨꯝ ꯐꯩ ꯍꯥꯏꯅ ꯑꯗꯨꯝ ꯍꯥꯏꯅꯩ꯫ ꯁꯝꯅ ꯍꯥꯏꯔꯕꯗ ꯑꯩꯈꯣꯏꯒꯤ ꯖꯨ ꯊꯛꯄ ꯍꯥꯏꯇꯥꯔꯦꯀꯣ꯫ ꯃꯁꯤ ꯖꯨ ꯊꯛꯄꯁꯤꯒ ꯈꯖꯤꯛ ꯈꯔ ꯊꯛꯅꯕꯗꯨ ꯅꯠꯇꯦ, ꯑꯩꯈꯣꯏꯒꯤ ꯕꯦꯎꯂꯥ ꯍꯥꯏꯅ ꯍꯥꯏꯔꯦꯀꯣ꯫ ꯍꯦꯛ ꯑꯌꯨꯛ ꯉꯟꯇꯥꯗꯩ ꯍꯧꯕ ꯀꯥꯡꯕꯨ ꯖꯥꯠꯇꯣ꯫ ꯃꯗꯨꯒꯤ ꯋꯥꯔꯤꯅꯤ꯫ ꯃꯗꯨ ꯁꯤꯔꯕ꯫ ꯁꯤꯔꯦ ꯃꯇꯝꯁꯤꯗ ꯃꯃꯥꯟꯅꯕ ꯊꯛꯃꯤꯟꯅꯕꯁꯤꯡꯗꯨꯅ ꯃꯣꯏꯁꯨ ꯉꯥꯎꯔꯤ ꯐꯥꯔꯤ ꯇꯧꯔꯒ ꯂꯥꯛꯑꯒ, ꯑꯗꯨꯒ ꯀꯣꯟꯗꯣꯂꯦꯟꯁ ꯄꯤꯔꯔꯤꯅꯤꯗꯅ꯫ ꯑꯩꯈꯣꯏꯒꯤ ꯃꯔꯨꯞꯁꯦ, ꯃꯍꯥꯛꯁꯤ ꯌꯥꯝꯅ ꯄ꯭ꯔꯤꯟꯁꯤꯄꯜ ꯂꯩꯕ ꯅꯨꯄꯥꯅꯤ꯫ ꯌꯨ ꯊꯛꯑꯝꯕ ꯌꯥꯏꯀꯣ, ꯑꯗꯨꯕꯨ ꯃꯥꯅ ꯌꯨ ꯊꯛꯑꯕ ꯃꯇꯨꯡꯗ ꯉꯁꯤ ꯅꯂꯥꯗ ꯑꯣꯟꯊꯔꯤꯕ ꯃꯐꯝꯗꯣ ꯍꯌꯦꯡ ꯃꯗꯨꯒꯩꯗꯨꯒ ꯑꯃꯨꯛ ꯑꯣꯟꯊꯗꯦ꯫ ꯑꯇꯣꯞꯄ ꯅꯂꯥꯗ ꯑꯣꯟꯊꯩꯁꯦ꯫ ꯃꯗꯨ ꯃꯥꯒꯤ ꯑꯐꯕ ꯀꯦꯔꯦꯛꯇꯔ꯫ ꯑꯗꯨꯕꯨ ꯃꯗꯨꯁꯨ ꯃꯥ ꯂꯣꯏꯗ꯭ꯔꯤꯕ ꯃꯥꯏ ꯑꯐꯕ ꯊꯥꯒꯠꯇꯣꯏꯅꯦ꯫ ꯃꯗꯨꯒꯩꯗꯨꯒ ꯐꯪꯉꯛꯄꯗ ꯃꯥꯅ ꯐꯪꯉꯛꯄ ꯆꯥꯃꯣꯁ ꯈꯪꯗꯦ, ꯀꯔꯤ ꯈꯪꯗꯦ, ꯄꯩꯁꯥ ꯄꯨꯔꯛꯄꯁꯦ ꯃꯌꯨꯝꯗ ꯄꯨꯁꯟꯗꯦ, ꯃꯃꯥꯟꯅꯕꯗ ꯄꯤꯊꯣꯛꯑꯝꯃꯦ꯫ ꯃꯁꯤ ꯃꯥꯒꯤ ꯑꯐꯕ ꯒꯨꯟꯅꯦ꯫ ꯑꯗꯨꯅ ꯑꯗꯨꯃꯥꯏꯅ ꯇꯧꯗꯅ ꯑꯩꯈꯣꯏ ꯍꯥꯏꯅꯩ ꯍꯥꯏꯕ ꯋꯥꯔꯤꯅꯤꯗ꯫ ꯑꯇꯩꯗꯤ ꯊꯣꯏꯅ ꯑꯃꯨꯛ ꯍꯥꯏꯖꯔꯔꯣꯏꯒꯦ꯫ ꯑꯩꯅ ꯍꯥꯏꯕꯁꯤꯒ ꯃꯌꯥꯝꯒꯤ ꯄꯨꯛꯅꯤꯡ ꯅꯨꯡꯉꯥꯏꯇꯕ ꯀꯩ ꯌꯥꯎꯔꯁꯨ ꯉꯥꯛꯄꯤꯒꯅꯤ ꯈꯜꯂꯤ꯫ ꯑꯃꯈꯛꯇꯪꯒ ꯍꯥꯏꯖꯅꯤꯡꯕ ꯑꯃꯅ, ꯑꯩꯅ ꯉꯁꯤ ꯑꯩꯈꯣꯏꯒꯤ ꯔꯤꯇꯦꯂꯔ ꯑꯃꯈꯛ ꯄꯨꯖꯔꯛꯏ꯫ ꯑꯩꯅ ꯂꯥꯏꯔꯤꯛꯁꯦ ꯄꯨꯔꯒ ꯑꯁꯤ ꯉꯁꯥꯏꯒꯤ ꯕ꯭ꯔꯥꯟꯆ ꯕ꯭ꯔꯥꯟꯆꯁꯤꯡꯗꯨꯒꯤ ꯁꯦꯀ꯭ꯔꯦꯇꯔꯤꯁꯤꯡꯗꯨꯅ ꯄꯨꯅ ꯈꯔ ꯈꯔ ꯆꯠꯀꯗꯕꯗꯣ, ꯃꯥꯒꯤ ꯑꯦꯔꯤꯌꯥꯗ ꯂꯩꯕ ꯁ꯭ꯀꯨꯜꯁꯤꯡꯗꯨꯗ ꯄꯤꯒꯗꯕꯗꯣ, ꯃꯗꯨ ꯃꯤꯁꯤꯡꯗꯣ ꯑꯃꯠꯇ ꯌꯥꯎꯗꯦ, ꯑꯩꯈꯣꯏ ꯃꯤ ꯈꯔꯁꯦ ꯅꯠꯇꯅ꯫ ꯑꯗꯣ ꯑꯩꯅ ꯀꯔꯤ, ꯑꯩꯈꯣꯏ ꯔꯤꯇꯦꯂꯔ ꯑꯃꯈꯛꯇꯤ ꯑꯩꯅ ꯄꯨꯖꯔꯛꯏ꯫ ꯑꯩꯈꯣꯏꯒꯤ ꯃꯌꯥꯝꯁꯨ ꯑꯗꯨꯝ ꯈꯪꯕꯤꯔꯝꯒꯅꯤ, ꯃꯦꯘꯔꯥꯖ, ꯃꯥꯏ ꯃꯁꯥꯒꯤ ꯕꯨꯛ ꯁ꯭ꯇꯣꯜ ꯀꯩꯅꯣꯗ ꯂꯩꯕꯅꯤ, ꯁꯣꯅꯥꯏ ꯔꯣꯗꯇ ꯂꯩꯕꯅꯤ꯫ ꯃꯉꯣꯟꯗ ꯀꯣꯄꯤ ꯈꯔ ꯑꯗꯨꯝ ꯄꯤꯔꯁꯨ ꯀꯩꯅꯣ ꯇꯧꯅꯦꯅ ꯈꯜꯂꯤ꯫ ꯁꯤ ꯍꯥꯏꯔꯁꯦ ꯑꯗꯨꯝ꯫